Everyone, good morning. ꯃꯌꯥꯝ, ꯑꯩ ꯍꯧꯖꯤꯛꯁꯦꯀꯣ, ꯀꯦꯄꯤꯇꯦꯜꯗ, PF ꯑꯣꯐꯤꯁꯇꯀꯣ ꯆꯠꯂꯨꯒꯦ ꯍꯥꯏꯅ ꯇꯧꯔꯤ꯫ ꯑꯗꯣ ꯏꯃꯥꯟꯅꯕꯤ ꯑꯃꯁꯨ ꯂꯥꯛꯀꯅꯤ, ꯍꯥꯟꯅ ꯊꯕꯛ ꯁꯨꯃꯤꯟꯅꯔꯝꯕꯀꯣ, ꯃꯥꯒ ꯂꯣꯏꯅꯅ ꯆꯠꯇꯣꯏꯅꯤ, ꯃꯥꯁꯨ ꯂꯥꯛꯀꯅꯤ꯫ ꯑꯗꯣ ꯍꯣꯔꯦꯟ ꯑꯥ ꯌꯧꯔꯒ ꯑꯗꯨꯝ ꯌꯦꯡꯍꯜꯂꯛꯑꯒꯦ ꯑꯩꯈꯣꯏ ꯀꯥꯏ ꯀꯥꯏ ꯆꯪꯉꯤ ꯈꯣꯠꯂꯤ ꯍꯥꯏꯗꯣ꯫ ꯃꯌꯥꯝ, ꯍꯧꯖꯤꯛ ꯑꯩ ꯊꯣꯛꯑꯦ꯫ ꯍꯧꯖꯤꯛ ꯑꯩꯈꯣꯏ ꯇꯥꯎꯟ ꯃꯅꯨꯡ ꯌꯧꯔꯦꯀꯣ, ꯏꯃꯥꯟꯅꯕꯤꯗꯨꯁꯨ ꯐꯪꯅꯔꯦ꯫ ꯑꯗꯣ ꯑꯩꯈꯣꯏ ꯀꯣꯔꯠ ꯃꯃꯥꯡ ꯀꯩ ꯀꯔꯥ ꯁꯣꯝꯗꯁꯨ ꯌꯦꯡꯉꯤꯀꯣ, ꯃꯐꯝꯗꯣ ꯐꯖꯅꯁꯨ ꯑꯩꯈꯣꯏ ꯃꯣꯕꯥꯏꯜꯗ ꯁꯨꯝ ꯂꯣꯀꯦꯁꯟ ꯇ꯭ꯔꯦꯛ ꯇꯧꯔꯒ ꯑꯗꯨꯝ ꯆꯠꯄꯅꯤ꯫ ꯑꯗꯣ ꯈꯪꯗꯦꯀꯣ ꯃꯐꯝꯁꯦ ꯀꯗꯣꯝꯗ ꯐꯖꯅ ꯂꯩꯔꯤꯕꯗꯣ꯫ ꯁꯗꯔꯒꯥꯠ ꯕ꯭ꯔꯤꯖꯀꯤ ꯃꯐꯝꯗꯗꯤ ꯑꯗꯨꯝ ꯏꯀꯣ ꯂꯣꯀꯦꯁꯟꯗꯗꯤ꯫ ꯑꯗꯣ ꯑꯩꯈꯣꯏ ꯑꯅꯤꯃꯛ ꯄꯨꯟꯅ ꯆꯠꯃꯤꯟꯅꯔꯒ ꯊꯤꯔꯤ ꯃꯐꯝꯗꯣ꯫ ꯍꯣꯔꯦꯟ ꯀꯥꯏꯗ ꯂꯩꯕ ꯈꯣꯠꯄ ꯃꯉꯣꯟꯗꯁꯨ ꯍꯪꯉꯛꯀꯅꯤ꯫ ꯃꯐꯝꯁꯦ ꯃꯌꯥꯝ ꯃꯅꯨꯡꯗꯗꯤ ꯊꯤꯔꯦ, ꯃꯤꯉꯣꯟꯗꯁꯨ ꯍꯪꯉ ꯍꯪꯉ ꯆꯠꯂꯦ꯫ ꯑꯗꯣ ꯈꯔꯅꯗꯤ, ꯑꯅꯝꯕꯅꯗꯤ ꯈꯪꯗꯦ ꯇꯞꯅ ꯍꯥꯏ꯫ ꯑꯗꯣ ꯈꯪꯕ ꯃꯤꯁꯤꯁꯨ ꯌꯥꯎꯗꯦꯀꯣ ꯃꯌꯥꯝꯗꯣ꯫ ꯑꯩꯈꯣꯏ ꯑꯇꯩꯗꯁꯨ꯫ ꯃꯌꯥꯝꯁꯤꯅ ꯑꯩꯈꯣꯏꯒꯤ ꯀꯣꯔꯠ ꯆꯠꯄ ꯂꯝꯕꯤ ꯃꯐꯝꯅꯦꯕꯀꯣ꯫ ꯑꯗꯣ ꯑꯩꯈꯣꯏ ꯁꯣꯝꯗ ꯑꯃꯨꯛ ꯆꯠꯂꯨꯏꯁꯤ, ꯀꯩꯅꯣ ꯗꯨꯀꯥꯟꯗ, ꯁꯥꯏꯕꯔ ꯗꯨꯀꯥꯟꯗꯀꯣ꯫ ꯑꯗꯣ ꯁꯥꯏꯕꯔ ꯗꯨꯀꯥꯟꯗꯨꯁꯨ ꯌꯥꯕ ꯈꯔ, ꯌꯥꯗꯕ ꯈꯔ ꯊꯦꯡꯅꯔꯦ꯫ ꯑꯗꯣ ꯑꯩꯈꯣꯏ ꯍꯧꯖꯤꯛ ꯊꯣꯛꯂꯛꯑꯦ, ꯊꯣꯛꯂꯛꯑꯒ ꯄꯣꯠ ꯆꯩ ꯈꯔꯁꯨ ꯂꯩꯔꯨꯔꯅꯤ, ꯑꯗꯨꯒ ꯑꯩꯗꯤ ꯑꯃꯨꯛ ꯌꯨꯝꯗ ꯍꯟꯗꯣꯏꯃꯤꯀꯣ꯫ ꯃꯌꯥꯝ, ꯑꯩꯈꯣꯏ ꯍꯧꯖꯤꯛ ꯃꯐꯝꯗꯣ ꯊꯤꯕꯗ ꯌꯥꯝꯅꯁꯨ ꯋꯥꯔꯦꯀꯣ, ꯊꯤꯕꯁꯨ ꯐꯪꯉꯦ ꯂꯥꯁꯇꯗꯤ꯫ ꯍꯥ? क्या बोला? इतना सुंदर ꯐ꯭ꯂꯥꯋꯔ ꯃꯌꯥꯝ ꯌꯦꯡꯉꯨ꯫ ꯐ꯭ꯂꯥꯋꯔꯁꯤꯡꯁꯤ ꯃꯌꯥꯝ ꯌꯣꯜꯂꯤ, ꯐꯖ ꯐꯖꯕ꯫ क्या बोला? ꯃꯌꯥꯝ, ꯑꯩꯈꯣꯏ ꯍꯧꯖꯤꯛ ꯀꯦꯄꯤꯇꯦꯜ ꯄꯣꯏꯟꯠꯇ ꯑꯩꯈꯣꯏꯒꯤ ꯕꯤꯁꯇꯤꯒꯤ ꯗꯨꯀꯥꯟꯗ ꯂꯥꯛꯏꯀꯣ꯫ ꯑꯗꯨ ꯄꯣꯠ ꯆꯩ ꯈꯔ ꯑꯗꯨꯝ ꯌꯦꯡꯒꯦ ꯍꯥꯏꯅ꯫ ꯁꯤꯒ ꯀꯞ ꯉꯥꯛꯇ ꯂꯩꯔꯦ, ꯒ꯭ꯂꯥꯁ꯫ ꯃꯤ ꯈꯨꯆꯤꯟꯁꯤꯗꯤ ꯂꯣꯏꯔꯦ ꯃꯌꯥꯝ꯫ ꯀꯔꯤꯕꯨ ꯂꯩꯗꯣꯏꯕ ꯈꯪꯗꯦ, ꯃꯤ ꯈꯨꯇꯤꯟꯁꯤꯒ ꯂꯩꯐꯝꯒ ꯑꯝꯇ ꯈꯪꯗ꯭ꯔꯦ꯫ ꯑꯩꯈꯣꯏ ꯍꯧꯖꯤꯛ ꯍꯣꯇꯦꯜ ꯆꯪꯉꯦꯕꯀꯣ, ꯀꯩꯅꯣꯝ ꯆꯥꯒꯦ ꯍꯥꯏꯅ ꯀꯩꯅꯣꯝ ꯆꯥꯔꯅꯤ ꯑꯩꯈꯣꯏ꯫ ꯆꯥꯔꯒ ꯑꯗꯨꯗꯩꯗꯤ ꯄꯣꯠ ꯈꯔꯁꯨ ꯂꯩꯒꯗꯕ ꯂꯩ, ꯑꯗꯨ ꯂꯩ ꯂꯣꯏꯔꯒ ꯑꯗꯨꯗꯩ ꯍꯜꯂꯅꯤ꯫ ये मेरा फ्रेंड है पुराना वाला। ꯃꯌꯥꯝ ꯍꯧꯖꯤꯛ ꯄꯣꯠ ꯆꯩ ꯂꯩ ꯂꯣꯏꯅꯀꯣ ꯑꯩꯈꯣꯏ ꯍꯣꯇꯦꯜ ꯑꯃꯗ ꯆꯪꯉꯛꯏ ꯆꯥꯕ, ꯑꯗꯣ ꯄꯔꯣꯊꯥ ꯑꯣꯏꯅ ꯆꯥꯔꯅꯤ꯫ ꯁꯤꯗ ꯑꯩꯒꯤ ꯐ꯭ꯔꯦꯟ ꯂꯩꯔꯦ꯫ परोठा क्या हुआ है? फोटो खींचने। ꯍꯧꯖꯤꯛ ꯆꯠꯂꯨꯅ ꯍꯜꯂꯛꯑꯦꯀꯣ, ꯌꯨꯝ ꯌꯧꯔꯦ꯫ ꯑꯗꯣ ꯆꯥꯛ ꯈꯔ ꯆꯥꯔꯦ꯫ ꯑꯗꯣ ꯆꯥꯛ ꯆꯥ ꯂꯣꯏꯔꯒ ꯉꯥꯏꯍꯥꯛ ꯄꯣꯊꯥꯔꯤꯅꯤꯀꯣ, ꯐꯝꯃꯤ꯫ ꯑꯗꯣ ꯃꯌꯥꯝ ꯉꯥꯏꯍꯥꯛ ꯂꯩꯔꯒ ꯅꯨꯡꯊꯤꯟ ꯋꯥꯏꯔꯝꯗꯀꯣ ꯑꯩꯈꯣꯏ ꯁ꯭ꯋꯥꯏꯁꯤꯒ ꯁꯨꯝ ꯕꯦꯡꯒꯣꯂꯤꯀꯣ ꯁꯨꯝ ꯏꯆꯦꯁꯤꯡ ꯊꯣꯛꯄ, ꯑꯗꯣ ꯃꯣꯏ ꯌꯨꯝꯗ ꯂꯥꯛꯎ ꯍꯥꯏꯅꯀꯣ, ꯑꯗꯣ ꯉꯥꯏꯍꯥꯛ ꯀꯣꯏꯔꯨꯅꯤ, ꯏꯆꯥꯅꯨꯄꯤꯅꯦ ꯑꯩꯅꯦ꯫ ꯑꯗꯣ ꯃꯣꯏꯒꯤ ꯁꯪꯀ꯭ꯔꯥꯟꯇꯤꯒꯤ ꯀꯩ ꯀꯔꯥ ꯃꯣꯏ ꯇꯧꯕ ꯈꯣꯠꯄꯗꯣ ꯑꯩꯗꯤ ꯆꯠꯍꯧꯗꯕꯅꯤꯅꯀꯣ, ꯑꯗꯣ ꯁꯨꯝ ꯀꯣꯏꯔꯛꯑꯣ ꯍꯥꯏꯅ ꯍꯥꯏꯕ, ꯑꯗꯨꯒ ꯉꯥꯏꯍꯥꯛ ꯆꯠꯊꯣꯛꯎꯅꯤ꯫ ꯑꯗꯣ ꯁꯤꯅꯤꯀꯣ ꯃꯌꯥꯝ, ꯉꯁꯤ ꯑꯩꯒꯤ ꯍꯥꯟꯅꯒꯤ ꯊꯕꯛ ꯁꯨꯃꯤꯟꯅꯔꯝꯕ ꯏꯃꯥꯟꯅꯕꯤꯅꯦꯕꯀꯣ, KFCꯗ ꯍꯥꯟꯅ ꯑꯩ ꯊꯕꯛ ꯁꯨꯔꯝꯕꯗꯣ, ꯑꯗꯨꯒ ꯏꯃꯥꯟꯅꯕꯤꯗꯣ ꯃꯥꯁꯨ ꯂꯥꯛꯄ, ꯑꯗꯨꯒ ꯄꯨꯟꯅ ꯑꯩꯈꯣꯏ ꯑꯅꯤꯗꯣ ꯃꯥꯏꯁꯨ ꯇꯧꯗ꯭ꯔꯤꯕ ꯑꯩꯒꯤꯁꯨ, ꯑꯗꯨꯅ ꯄꯨꯟꯅ ꯑꯗꯨꯝ ꯑꯩꯈꯣꯏ ꯑꯅꯤ ꯐꯣꯟꯗ ꯄꯥꯎ ꯐꯥꯎꯅꯔꯒ ꯆꯠꯂ ꯈꯣꯠꯂꯒ ꯑꯗꯨꯒꯩꯗꯤ ꯊꯕꯛꯇꯣ ꯁꯨꯝ ꯌꯦꯡꯉꯝꯕꯅꯤ꯫ ꯑꯗꯣ ꯃꯌꯥꯝ ꯑꯩ ꯍꯣꯔꯦꯟ ꯅꯨꯡꯊꯤꯟꯗ ꯑꯃꯨꯛ ꯑꯗꯨꯝ ꯌꯦꯡꯍꯜꯂꯛꯑꯒꯦꯀꯣ, ꯑꯩꯈꯣꯏ ꯆꯠꯄ ꯃꯇꯝꯗ ꯀꯩꯀꯩ ꯄꯤꯖꯩ ꯈꯣꯠꯆꯩ ꯍꯥꯏꯗꯨ ꯑꯃꯨꯛ꯫ क्या खा रहे हैं संक्रांति का? क्या? बोलो। संक्रांति का स्नैक्स। चलो, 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 चलो। चलो, चलो। कुट्टू, कुट्टू। पुट्टू, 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 पुट्टू। संक्रांति का, ꯁꯪꯀ꯭ꯔꯥꯟꯇꯤꯒꯤ ꯄꯤꯊꯥ, ꯈꯣꯏꯗꯨꯝ ꯂꯗꯨ꯫ ꯁꯤꯅꯤ ꯃꯌꯥꯝ ꯉꯁꯤꯒꯤ ꯃꯤꯅꯤ ꯕ꯭ꯂꯣꯛ ꯃꯆꯥ ꯑꯃ꯫ ꯑꯗꯣ ꯃꯌꯥꯝ ꯃꯊꯪꯗꯗꯤ ꯁꯔꯁꯋꯇꯤ ꯄꯨꯖꯥꯒꯤ ꯕ꯭ꯂꯣꯛ ꯑꯣꯏꯅ ꯊꯥꯡꯒꯠꯂꯛꯑꯒꯦꯀꯣ ꯃꯌꯥꯝ꯫ ꯕꯥꯏ ꯕꯥꯏ꯫